ꯑꯃꯁꯨꯡ ꯂꯝꯖꯟ ꯌꯥꯎꯕꯤ ꯊꯕꯛ ꯈꯨꯗꯤꯡꯃꯛꯄꯨ ꯂꯥꯏꯕꯨꯡ ꯑꯁꯤꯒꯤ ꯃꯥꯏꯀꯩꯗꯒꯤ ꯑꯁꯤꯁꯦ ꯑꯩꯈꯣꯏꯒꯤ ꯏꯕꯨꯙꯧ ꯀꯧꯕ꯭ꯔꯨ ꯑꯗꯨꯒ ꯏꯃꯥ ꯀꯧꯅꯨ ꯃꯌꯥ ꯂꯥꯛꯄ ꯑꯃꯁꯨꯡ ꯂꯣꯏꯅꯕꯤ ꯃꯈꯣꯏ ꯃꯔꯤꯒꯤ ꯂꯥꯏ ꯍꯔꯥꯎꯕꯁꯦ ꯉꯔꯥꯡ ꯂꯣꯏꯁꯟꯈ꯭ꯔꯦ ꯑꯗꯣ ꯉꯁꯤꯁꯦ ꯑꯩꯈꯣꯏꯒꯤ ꯃꯨꯛꯅꯥ ꯑꯃꯁꯨꯡ ꯂꯝꯖꯦꯟ ꯇꯧꯒꯗꯣꯔꯤ ꯍꯥꯏꯇꯥꯔꯦ ꯂꯥꯏꯒꯤ ꯃꯐꯝꯁꯤꯗ ꯑꯗꯨꯒꯤ ꯑꯩꯈꯣꯏ ꯀꯣꯡꯒ꯭ꯔꯦꯁ ꯂꯧꯕ ꯂꯥꯛꯄꯅꯦ ꯍꯥꯏꯕ ꯇꯥꯔꯦ ꯑꯗꯣ ꯃꯌꯥꯝ ꯌꯦꯡꯃꯤꯟꯅꯁꯤ ꯍꯧꯖꯤꯛꯁꯦ ꯂꯝꯖꯦꯟꯒꯤꯗꯃꯛꯇ ꯊꯥꯅꯕꯒꯤꯗꯃꯛꯇ ꯆꯠꯈ꯭ꯔꯦ ꯍꯥꯏꯇꯥꯔꯦ ꯁꯣꯝꯗ ꯅꯨꯄꯤ ꯃꯆꯥ ꯃꯌꯥꯝ ꯑꯗꯒꯤ ꯅꯨꯄꯥ ꯃꯆꯥ ꯈꯔ ꯃꯌꯥꯝ ꯇꯧꯔ ꯆꯠꯈ꯭ꯔꯦ ꯑꯗꯣ ꯀꯃꯥꯏ ꯇꯧꯒꯦ ꯑꯗꯨ ꯃꯌꯥꯝ ꯌꯦꯡꯃꯤꯟꯅꯁꯤ matang chenchalaye matang chenchalaye lambi patkano lamlan gani lamlan bayam na puttagani lamlan gani singai piru akoi ibudo gi lamjelu singse ayam mana angan mangatana sebab
hanggang hanggamban di pareni. Maki masana kushin na pasta re
second among Chelsea to be Sanot Kalamo Koyal Umarakai Haiba Kuping Sasna second tare third Kaitim Rasnita Devi Sanot Kaitim to Hussein Haiba Kuping Sasna third tare